ꯌꯦꯡꯉꯨ, ꯉꯥꯁꯦ ꯌꯦꯡꯉꯨꯅꯦ, ꯃꯔꯨꯝ ꯂꯣꯏ ꯆꯪꯉꯦ ꯉꯥꯁꯦ, ꯏꯂꯤꯁꯥꯅꯤ꯫ ꯍꯥꯏ ꯃꯌꯥꯝ꯫ ꯔꯥꯈꯤ ꯕꯟꯙꯟꯒꯤ ꯑꯩꯈꯣꯏ ꯆꯤꯆꯦꯒꯤ ꯒꯤꯐ꯫ ꯏꯃꯥꯏ ꯄꯦꯝꯃ, ꯄꯨꯟꯊꯣꯟꯅ ꯊꯥꯅ ꯃꯤ ꯁꯤꯅꯤ ꯇꯧꯔꯤꯁꯦ꯫ ꯁꯤ ꯄꯨꯟꯊꯣꯟ ꯂꯥ ꯒ꯭ꯔꯦꯅꯦꯗ ꯂꯥ ꯌꯦꯡꯉꯨꯁꯦ꯫ ꯉꯁꯤꯒꯤ ꯚꯤꯗꯤꯑꯣꯁꯦ ꯑꯗꯨꯝ ꯃꯇꯦꯛ ꯃꯇꯦꯛ ꯏꯄꯥꯝ ꯂꯝꯗꯝꯒꯤꯁꯨ ꯁꯤꯒꯒꯤꯁꯨ ꯑꯗꯨꯝ ꯌꯦꯡꯉꯁꯤ꯫ ꯃꯇꯝ ꯀꯨꯏ ꯃꯇꯨꯡꯗ ꯑꯃꯨꯛ ꯂꯥꯛꯑꯦꯁꯦ ꯑꯩꯈꯣꯏꯒꯤ ꯄꯟꯇꯥ ꯄꯨꯄꯥꯒꯤ ꯌꯨꯝꯗꯁꯦ꯫ ꯍꯧꯖꯤꯛ ꯄꯨꯈ꯭ꯔꯤꯒꯤ ꯍꯧꯖꯤꯛ ꯚ꯭ꯌꯨꯅꯤꯁꯦ꯫ ꯑꯁꯤ ꯋꯦꯗꯔꯗꯨ ꯌꯥꯝ ꯅꯨꯡꯉꯥꯏ꯫ ꯏꯃꯥꯏ ꯄꯦꯝꯃ, ꯄꯨꯟꯊꯣꯟꯅ ꯊꯥꯅ ꯃꯤ ꯁꯤꯅꯤ ꯇꯧꯔꯤꯁꯦ꯫ ꯁꯤ ꯄꯨꯟꯊꯣꯟ ꯂꯥ ꯒ꯭ꯔꯦꯅꯦꯗ ꯂꯥ ꯌꯦꯡꯉꯨꯁꯦ꯫ ꯁꯤꯁꯦ ꯑꯃꯨꯛ ꯄꯨꯟꯊꯣꯟꯁꯦ ꯁꯥꯏꯖ ꯌꯦꯡꯉꯨ꯫ ꯏꯃꯥꯏ ꯄꯦꯝꯃ꯫ ꯄꯨꯟꯊꯣꯟ ꯀꯥꯏꯗꯅꯣ ꯑꯥ ꯂꯩꯔꯁꯦ꯫ ꯑꯗꯩ ꯑꯝꯇ ꯀꯥꯏꯗꯅꯣ ꯎꯔꯝꯕꯅꯦ ꯑꯆꯧꯕ ꯑꯃꯈꯛ꯫ ꯕꯣꯝ ꯅꯨꯡꯉꯥꯏ ꯇꯧꯏ ꯄꯨꯟꯊꯣꯟꯁꯦ ꯌꯦꯡꯉꯨꯅꯦ꯫ ꯆꯤꯆꯣꯟꯁꯦ ꯄꯨꯟꯊꯣꯟ ꯉꯥ ꯆꯥꯕꯤꯔꯕꯅꯦ, ꯑꯗꯣ ꯂꯣꯏꯔꯦ ꯑꯗꯨ꯫ ꯇꯨ, ꯑꯁꯦ ꯌꯦꯡꯁꯦ, ꯁꯥꯟ ꯊꯥꯅꯨ꯫ ꯇꯨ, ꯑꯗꯩꯁꯦ꯫ ꯇꯨ, ꯑꯁꯦ ꯖꯨꯝ ꯇꯧꯒꯦ꯫ ꯁꯤꯔꯥ? ꯁꯦ? ꯄꯨꯟꯊꯣꯟꯅ ꯊꯥꯅ ꯃꯤ ꯁꯤꯕ ꯀꯥꯏꯁꯦ ꯁꯤꯗ ꯂꯩꯔꯦ ꯇꯧꯔꯤꯁꯦ꯫ ꯁꯤꯟꯗ꯭ꯔꯤꯕ? ꯑꯗꯨ꯫ ꯀꯩꯅꯣ, ꯈꯨꯇꯨ ꯃꯈꯥ ꯂꯣꯏꯔꯦ, ꯃꯈꯥ꯫ ꯁꯤ ꯌꯥꯗ꯭ꯔꯦ꯫ ꯁꯤꯗꯤ ꯃꯈꯥ ꯈꯥꯏ ꯆꯥꯈ꯭ꯔꯦ꯫ ꯄꯨꯟꯊꯣꯟꯁꯦ ꯏꯐ ꯐꯖꯈꯩ꯫ ꯃꯈꯥꯗ, ꯃꯈꯥꯗ꯫ ꯀꯌꯥꯝ ꯐꯖꯩ ꯄꯨꯟꯊꯣꯟꯁꯦ, ꯃꯈꯥ ꯏꯐ ꯐꯖꯩ, ꯀꯩꯅꯣ ꯆꯥꯈ꯭ꯔꯦ, ꯈꯣꯇꯥꯏ ꯆꯥꯈ꯭ꯔꯦ꯫ ꯋꯥꯈꯜ ꯌꯦꯡꯉꯨ꯫ ꯑꯁꯤꯒꯤ ꯆꯤꯡꯁꯤꯒ ꯑꯁꯤꯒꯁꯤꯒꯅꯦ꯫ ꯂꯧꯕꯨꯛꯁꯦ ꯐꯖꯅ ꯏꯂꯪ ꯂꯪꯉꯤꯅꯦ, ꯎꯔꯣꯛ ꯄꯥꯏꯔꯤ꯫ ꯂꯪꯕꯅꯤ, ꯐꯖꯕꯅꯤ꯫ ꯑꯩꯅ ꯇꯦꯛꯇꯛ ꯈꯣꯏꯕꯩꯅꯤ꯫ ꯇꯨꯁꯦ ꯁꯤꯒꯦ ꯉꯥ ꯐꯥꯈꯤꯕ꯫ ꯇꯨꯁꯦ꯫ ꯍꯥꯏ ꯃꯌꯥꯝ꯫ ꯔꯥꯈꯤ ꯕꯟꯙꯟꯒꯤ ꯑꯩꯈꯣꯏ ꯆꯤꯆꯦꯒꯤ ꯒꯤꯐ꯫ ꯉꯥꯏꯈꯣ, ꯉꯥꯏꯈꯣ, ꯀꯣꯟꯅ ꯇꯧꯔꯛꯀꯦ, ꯉꯥꯏꯈꯣ, ꯑꯩ ꯄꯨꯟꯊꯣꯟ ꯍꯦꯛꯍꯟꯒꯦ꯫ ꯄꯤꯒꯦ, ꯉꯥꯏꯈꯣ꯫ ꯁꯦ, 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 ꯍꯥꯞꯆꯤꯜꯂꯨ, ꯁꯦ꯫ ꯄꯥꯏꯌꯨ꯫ ꯍꯥ? ꯁꯦ, ꯁꯦ, ꯁꯦ꯫ ꯎꯕ꯭ꯔꯥ? ꯅꯪꯒꯤ ꯒꯤꯐꯅꯤ, ꯂꯣꯏꯔꯦ꯫ ꯏꯁꯤꯡꯁꯦ ꯂꯨꯄꯥ ꯑꯅꯤ ꯂꯪꯕꯗꯤ ꯅꯨꯡꯉꯥꯏꯅꯤ ꯃꯥꯁꯦ꯫ ꯂꯨꯄꯥ ꯑꯅꯤ ꯂꯩꯗꯣꯏꯅꯦ꯫ ꯍꯥꯟꯅꯗꯣ ꯌꯥꯗ꯭ꯔꯦ ꯅꯠꯇ꯭ꯔꯥ ꯃꯥꯀꯣ? ꯂꯨꯄꯥ ꯑꯅꯤ ꯑꯅꯤꯃꯛ ꯁꯦꯒꯥꯏꯔꯦ꯫ ꯅꯨꯄꯤ ꯏꯟꯗꯨꯁꯨ ꯀꯅꯥꯅꯣꯝꯅ ꯃꯩ ꯃꯌꯥꯝꯁꯦ, ꯃꯥ ꯍꯧꯖꯤꯛꯇ ꯁꯟꯗꯥꯒꯤ ꯑꯩꯈꯣꯏ ꯂꯥꯏ ꯈꯣꯏꯔꯝ ꯂꯣꯏꯔꯛꯅꯕꯇ ꯉꯥꯏꯔꯦꯕ, 6:30 ꯍꯦꯜꯂꯦ꯫ ꯑꯗꯣ ꯌꯧꯔꯛꯑꯦ꯫ ꯑꯗꯣ ꯉꯁꯤ ꯃꯥ ꯑꯩꯈꯣꯏꯒꯤ ꯔꯣꯝꯗ, ꯑꯃꯔꯥঘꯥꯠ ꯔꯣꯝꯗꯅꯦ, ꯃꯥꯒꯤ ꯊꯕꯛꯀꯤ ꯆꯠꯂꯨꯕ꯫ ꯑꯗꯨꯒ ꯌꯨꯝꯗ ꯆꯪꯉꯛꯅ ꯌꯨꯝꯗꯒꯤ ꯄꯤꯔꯛꯄ ꯌꯨꯝꯒꯤ ꯌꯨꯕꯤꯒ ꯄꯨꯡꯗꯣꯟꯒ ꯍꯦꯛꯑꯒ ꯃꯈꯥꯗ ꯃꯃꯥ ꯍꯣꯏ ꯆꯥꯅꯕ ꯂꯧꯍꯧꯔꯦ ꯄꯨꯡꯗꯣꯟꯗꯣ꯫ ꯑꯗꯣ ꯄꯨꯡꯗꯣꯟꯁꯦ ꯍꯩꯖꯤꯡ ꯐꯥꯔꯦꯅꯦ ꯐꯖꯅ꯫ ꯉꯁꯥꯏꯗꯣ ꯃꯃꯥꯅ ꯑꯩꯉꯣꯟꯗ ꯚꯤꯗꯤꯑꯣ ꯀꯣꯜ ꯇꯧꯔꯛꯏꯌꯦ, "ꯀꯅꯥ ꯂꯥꯛꯏ ꯌꯦꯡꯉꯣ" ꯑꯩꯉꯣꯟꯗ꯫ ꯑꯩꯉꯣꯟꯗ ꯍꯥꯏꯔꯛꯇ꯭ꯔꯤ ꯀꯩꯒꯤꯅꯣ ꯍꯥꯏꯅ꯫ ꯑꯗꯨ ꯆꯥꯎꯔꯦ, ꯍꯩꯖꯤꯡ ꯐꯖꯅ ꯐꯥꯔꯦ꯫ ꯄꯨꯡꯗꯣꯟꯁꯦ ꯍꯧꯖꯤꯛꯇꯤ, ꯍꯧꯖꯤꯛ ꯑꯗꯨꯝ ꯆꯥꯔꯅꯤ, ꯊꯨꯝꯒ ꯅꯝꯃꯒꯅꯦ꯫ ꯄꯨꯡꯗꯣꯟꯁꯦ ꯍꯥꯎꯔꯦ, ꯍꯥꯎꯔꯅꯤ꯫ ꯌꯦꯔꯨꯝꯒꯁꯨ ꯌꯥꯎꯔꯛꯏꯗꯨ, ꯂꯣꯀꯦꯜ ꯌꯦꯟꯒꯤ ꯌꯦꯔꯨꯝꯅꯤꯅꯦ꯫ ꯌꯦꯟꯒꯤ ꯌꯦꯔꯨꯝꯅꯤ꯫ ꯃꯃꯥꯅ ꯉꯁꯥꯏ ꯐꯣꯟ ꯇꯧꯔꯒ ꯍꯥꯏꯔꯛꯏꯕ ꯑꯩꯉꯣꯟꯗ꯫ ꯁꯤ ꯈꯤꯇꯪ ꯈꯤꯇꯪ ꯆꯤꯡꯈꯥꯏꯔꯛꯏꯔꯥ ꯈꯪꯗꯦ꯫ ꯉꯁꯥꯏ ꯐꯣꯟ ꯇꯧꯔ ꯍꯥꯏꯔꯛꯑꯦ, ꯉꯔꯥꯡꯗꯣ ꯑꯩꯈꯣꯏ ꯑꯥꯗ ꯃꯔꯣꯟ ꯂꯣꯟꯕ ꯄꯨꯅ ꯂꯥꯛꯏ ꯑꯩ ꯌꯣꯟꯕ, ꯑꯗꯨꯒ ꯂꯧꯍꯧꯕꯅꯦ, ꯑꯗꯣ ꯄꯤꯈꯤꯕꯅꯦ ꯑꯩ ꯆꯥꯅꯕꯩ꯫ ꯑꯩꯅ ꯀꯩꯒꯤ ꯄꯤꯔꯛꯏꯅꯣ ꯍꯥꯏꯅ ꯍꯥꯏꯌꯦꯕ꯫ ꯑꯗ ꯑꯩꯈꯣꯏ ꯍꯦꯛ ꯌꯨꯝ ꯃꯅꯥꯛꯇ ꯑꯩꯈꯣꯏ ꯏꯕꯣꯛꯆꯥ ꯍꯣꯏ ꯀꯣꯛꯏꯌꯦꯕ꯫ ꯏꯕꯣꯛꯆꯥꯗꯣ ꯍꯧꯖꯤꯛꯇꯤ ꯂꯧꯎ ꯁꯤꯡꯎ ꯃꯇꯝꯒꯤ ꯊꯕꯛ ꯀꯟꯕ ꯃꯇꯝꯅꯤꯅ ꯐꯣꯟꯗꯣ ꯊꯥꯡꯒꯠꯂꯛꯇꯦ ꯍꯥꯏꯌꯦ꯫ ꯑꯗꯩ ꯃꯃꯥꯁꯨ ꯆꯠꯂꯨꯕꯗꯣ ꯉꯝꯗꯔꯦ, ꯃꯥꯗꯣ ꯅꯨꯡꯊꯤꯟꯗ ꯑꯣꯏꯅ ꯆꯪꯉꯨ ꯃꯥꯅꯦ ꯌꯨꯝꯗ꯫ ꯌꯨꯕꯤꯒ ꯁꯤꯒ ꯄꯤꯔꯛꯏꯌꯦ꯫ ꯃꯥꯁꯦ ꯒꯥꯔꯤ ꯃꯆꯥꯅꯤꯅꯅꯦ, ꯄꯣꯠꯁꯨ ꯌꯥꯝꯅ ꯄꯨꯔꯛꯄ ꯀꯩꯅꯣ ꯇꯧꯗꯦ, ꯑꯃꯨꯛ ꯊꯣꯛꯀꯅꯤ ꯍꯥꯏ ꯃꯥꯗꯣ, ꯊꯕꯛ ꯂꯩ ꯍꯥꯏꯌꯦ, ꯗꯥꯏꯖꯦꯁꯇꯤꯞ ꯇꯟꯁꯨ꯫ ꯑꯩꯁꯦ ꯅꯨꯃꯤꯠ 3ꯅꯤ ꯁꯨꯔꯦ ꯃꯌꯥꯝ, ꯑꯥꯒꯁꯀꯤ ꯇꯥꯡ 3-4ꯗꯒꯤꯅꯦ ꯑꯍꯤꯡꯗ ꯍꯧꯒꯠꯅ ꯄꯨꯡ 1:30, 3 ꯑꯗꯨꯃꯥꯏꯅ ꯍꯦꯛ ꯃꯤꯀꯞ ꯊꯣꯛꯂꯒ ꯀꯣꯛ ꯉꯥꯎꯕꯤ ꯇꯧꯅꯤ ꯍꯥꯏꯅ ꯅꯍꯥꯟ ꯀꯣꯛ ꯉꯥꯎꯋꯦꯅ ꯍꯥꯏꯕꯗꯣ, ꯑꯗꯨꯒꯤ ꯅꯤꯅꯤꯁꯨꯕ ꯅꯨꯃꯤꯠꯇꯒꯤ ꯆꯥꯛꯁꯦ ꯈꯪꯂꯥꯝ ꯂꯥꯝꯗꯅꯅꯦ ꯀꯩꯅꯣ ꯇꯧꯔꯦ꯫ ꯆꯥꯛꯁꯦ ꯂꯥꯝꯅ ꯇꯟꯗꯣ ꯏꯁꯤꯡꯒ ꯂꯨꯞꯄ ꯂꯨꯞꯄ ꯆꯥꯅꯅꯦ ꯑꯍꯤꯡꯗ ꯑꯗꯨꯃꯥꯏꯅ ꯇꯧꯋꯦ꯫ ꯑꯗꯨꯃꯥꯏꯅ ꯆꯥꯔꯒ ꯑꯃꯨꯛ ꯇꯨꯝꯕ ꯊꯦꯝꯕ ꯉꯥꯏꯍꯥꯛ ꯆꯠꯂ ꯈꯣꯠꯂꯒ ꯀꯣꯛ ꯉꯥꯎꯕ ꯈꯤꯇꯪ ꯍꯜꯂꯒꯅꯦ ꯉꯥꯏꯍꯥꯛ ꯆꯠꯂꯦ꯫ ꯑꯗꯨꯒ ꯇꯨꯝꯕ ꯑꯃꯨꯛ ꯊꯦꯝ ꯑꯗꯨꯃꯥꯏꯅ ꯇꯧꯔꯦ ꯑꯩ꯫ ꯑꯗꯨꯃꯥꯏꯅ ꯇꯧꯔꯦ ꯑꯩꯁꯦ ꯉꯁꯤꯒ ꯊꯥꯔꯒ ꯅꯨꯃꯤꯠ 3ꯅꯤꯅꯤ ꯑꯍꯤꯡꯗ ꯍꯧꯒꯠꯅ ꯑꯗꯨꯃꯥꯏꯅ ꯉꯥꯏꯍꯥꯛ ꯀꯣꯛ ꯉꯥꯎꯕ, ꯑꯗꯨꯒ ꯒꯦꯁ ꯒꯨꯂꯤ ꯑꯗꯨꯝ ꯆꯥꯁꯟꯕ, ꯑꯗꯨ ꯂꯣꯏꯔꯒ ꯑꯩꯈꯣꯏ ꯃꯦꯔꯤ ꯒꯣꯜꯗꯣ ꯑꯣꯏꯅ ꯆꯥꯏ, ꯏꯁꯤꯡ ꯂꯨꯞꯄꯒ꯫ ꯑꯗꯨꯒꯒꯤ ꯉꯥꯏꯍꯥꯛ ꯆꯠꯂꯦ, ꯊꯣꯡꯒꯠꯂꯛꯇꯅꯕ ꯍꯥꯏꯅ ꯉꯥꯏꯍꯥꯛ ꯆꯠꯂꯒ, ꯑꯗꯨꯒ ꯇꯨꯝꯕ ꯑꯃꯨꯛ ꯊꯦꯝꯕ ꯑꯗꯨꯃꯥꯏꯅ ꯇꯧꯔꯤꯅꯤ ꯑꯍꯤꯡ ꯑꯍꯤꯡꯁꯦ꯫ ꯍꯧꯖꯤꯛꯁꯨ ꯌꯥꯝꯅ ꯅꯥꯔꯦꯗ ꯍꯧꯖꯤꯛꯇꯣ ꯂꯦꯡꯕ ꯈꯣꯠꯄꯗ꯫ ꯑꯩ ꯌꯦꯔꯨꯝꯀꯁꯦ ꯍꯥꯞꯆꯤꯜꯂꯒꯦ ꯐ꯭ꯔꯤꯖꯇ꯫ ꯏꯆꯦ ꯅꯨꯡꯉꯣꯜ ꯃꯌꯥꯝ, ꯃꯥꯁꯦ ꯂꯥꯛꯄꯒ ꯑꯗꯨꯝ ꯊꯣꯛꯈ꯭ꯔꯦ꯫ ꯉꯁꯤꯁꯦ ꯉꯥ ꯇꯪꯕꯒꯤ ꯉꯥ ꯂꯩꯕ ꯑꯣꯏꯅꯅꯦ꯫ ꯍꯟꯗꯛꯁꯦ ꯈꯔ ꯊꯦꯡꯅꯗꯤ ꯈꯪꯉꯦ ꯉꯥ ꯍꯦꯟꯕꯒꯤ ꯄꯥꯎꯁꯦ, ꯃꯤ ꯂꯩꯇꯕꯒꯤ ꯂꯥꯛꯑꯦꯕ꯫ ꯑꯗꯨꯒꯤ ꯉꯁꯤꯁꯦ ꯉꯥ ꯇꯪꯕ ꯑꯣꯏꯕꯅꯦ꯫ ꯑꯗꯨꯗꯨꯒꯤ ꯃꯍꯥꯛꯅ ꯆꯠꯄꯗ ꯑꯩꯅ ꯚꯤꯗꯤꯑꯣꯁꯨ ꯑꯗꯨꯝ ꯂꯧꯔꯛꯑꯣ, ꯀꯔꯤ ꯉꯥ ꯂꯧꯕꯗꯣ ꯍꯥꯏꯅ꯫ ꯑꯗꯣ ꯃꯥ ꯚꯤꯗꯤꯑꯣ ꯂꯧꯔꯛꯇꯣꯏꯅꯦ ꯁꯦ꯫ ও, এইগুলো একটা জানি, ডাইনদিকে একটা আছে। হয়, ডাইনদিকে। ওই, আর রাস্তাও তো ভালো আছে। তুমি ফোন করে সামনে সামনে। ঠিক। বাইরে কত দাম? 500 দিলে, হ্যাঁ? কয় পিস আছে একটু দেখে লওক না দাদা। ꯃꯔꯨꯝ ꯆꯪꯉꯦ ꯏꯂꯤꯁꯥꯁꯦ ꯍꯥꯎꯔꯅꯤ꯫ ꯃꯃꯥ ꯄꯥꯝꯖꯕꯅꯤ ꯏꯂꯤꯁꯥ ꯃꯔꯨꯝ꯫ ꯌꯦꯡꯉꯨ, ꯉꯥꯁꯦ ꯌꯦꯡꯉꯨꯅꯦ꯫ ꯃꯔꯨꯝ ꯂꯣꯏ ꯆꯪꯉꯦ ꯉꯥꯁꯦ, ꯏꯂꯤꯁꯥꯅꯤ꯫ ꯁꯤ ꯄꯨꯔꯥ ꯃꯥ ꯆꯥꯕ ꯄꯦꯜꯂꯅꯤ ꯃꯔꯨꯝꯁꯦ꯫ ꯍꯦꯟꯅ ꯃꯀꯣꯛꯅ ꯍꯦꯟꯅ꯫ ꯀꯣꯛꯁꯤꯁꯨ ꯃꯔꯨꯝ ꯑꯗꯨꯝ ꯌꯥꯎꯔꯤ꯫ ꯑꯅꯤ ꯈꯛꯇꯅꯤꯅꯦ꯫ ꯉꯥ ꯀꯩꯅꯣꯅꯤ, ꯑꯅꯤꯅꯤ꯫ ꯁꯦ, ꯃꯃꯥꯅ ꯆꯥꯅꯤꯡꯉꯦꯅ ꯀꯨꯔꯃꯥꯁꯦ ꯂꯩꯔꯛꯏꯅꯤ꯫ ꯏꯂꯤꯁꯥꯁꯦ ꯉꯧꯔꯝꯃꯦ, ꯉꯧꯈꯠꯂꯝꯃꯦꯕ ꯃꯥꯅ꯫ ꯑꯗꯩ ꯑꯃꯒ ꯑꯃꯒ ꯃꯆꯪꯅ ꯉꯧꯅ ꯂꯣꯏꯁꯜꯂꯦ ꯏꯂꯤꯁꯥꯁꯦ꯫ ꯃꯔꯨꯝ ꯐꯖꯅ ꯆꯪꯉꯦ ꯏꯂꯤꯁꯥꯁꯦ꯫ ꯅꯍꯥꯟꯃꯨꯛꯀꯤ ꯑꯃꯈꯛꯇꯨꯅꯗꯤ ꯃꯔꯨꯝꯗꯣ ꯆꯥꯎꯕ ꯍꯦꯜꯂꯤ꯫ ꯑꯆꯧꯕ ꯑꯃꯈꯛ, ꯃꯄꯨꯝ ꯑꯃ ꯆꯥꯈꯤꯕꯗꯣ꯫ ꯅꯤꯡꯖꯔꯝꯗꯦ, ꯑꯩ ꯇꯨꯃꯤꯟꯅ ꯏꯂꯤꯁꯥꯁꯦ ꯌꯥꯝ ꯐꯖꯔꯦ꯫ ꯃꯔꯨꯝ ꯃꯆꯥ ꯂꯥꯛꯑ ꯌꯥꯎꯏ꯫ ꯍꯥꯏꯔꯛꯏꯔꯣ? ꯃꯔꯨꯝ ꯌꯥꯎꯏ ꯏꯂꯤꯁꯥꯁꯦ꯫ ꯃꯆꯥ ꯂꯥꯛꯑ ꯍꯥꯏꯔꯛꯏꯔꯣ? ꯀꯔꯤ ꯍꯥꯏꯅ? ꯌꯥꯝ ꯀꯨꯝꯃꯧ ꯍꯥꯏꯅ? ꯀꯨꯝꯃꯧꯒ ꯍꯥꯏꯔꯗꯤ꯫ ꯑꯣ꯫ ꯅꯪ ꯊꯣꯛꯂꯛꯑꯣ, ꯅꯪ ꯊꯣꯛꯂꯛꯑꯣ꯫ ꯊꯝꯃꯣꯅꯦ ꯁꯤꯗ꯫ ꯑꯁꯤ ꯀꯩꯅꯣ ꯇꯧꯔꯝꯒꯦ꯫ ꯍꯩꯗꯣꯛ, ꯍꯩꯗꯣꯛ꯫ ꯍꯩꯗꯣꯛ, ꯍꯩꯗꯣꯛ꯫ ꯆꯥꯗ꯭ꯔꯤ, ꯆꯥꯗ꯭ꯔꯤ, ꯆꯥꯗꯣꯏꯅꯤ꯫ ꯃꯌꯥꯝ ꯄꯨꯝꯅꯃꯛ, ꯄꯥꯟꯁꯦ ꯃꯌꯥꯝ ꯑꯃꯨꯔꯛ ꯄꯨꯝꯅꯃꯛ ꯀꯥꯝꯊꯣꯛꯄ꯫ ꯆꯥꯅꯕ꯫ ꯂꯤꯁꯥꯒ ꯄꯥꯟꯒ ꯊꯣꯡꯗꯣꯏꯅꯤ꯫ ꯄꯥꯟꯁꯦ ꯑꯃꯨꯔꯛ ꯀꯥꯝꯊꯣꯛꯑꯦ꯫ ꯑꯩꯈꯣꯏꯁꯦ ꯍꯟꯗꯛꯀꯤ ꯉꯥ ꯍꯦꯟꯕꯁꯦ ꯅꯨꯃꯤꯠ 3ꯅꯤ ꯃꯇꯨꯡꯗꯅꯤ꯫ ꯅꯨꯃꯤꯠ 3ꯅꯤ ꯉꯥ ꯍꯦꯜꯂꯦ꯫ ꯑꯗꯨꯒ ꯉꯁꯤ ꯉꯥ ꯇꯪꯕ꯫ ꯉꯥ ꯃꯥꯟꯙꯧꯒ ꯃꯁꯨꯒ꯫ ꯁꯤꯗ ꯂꯩꯔꯦ꯫ ꯏꯂꯤꯁꯥ ꯔꯦꯗꯤ꯫ ꯐꯖꯔꯦ ꯏꯂꯤꯁꯥꯁꯦ꯫ ꯍꯥꯎꯔꯅꯤ꯫ ꯃꯈꯥ ꯆꯥꯏꯌꯦ ꯑꯗꯣ꯫ ꯍꯥꯞꯄꯁꯤ꯫ ꯁꯤꯅ ꯑꯩꯒꯤ ꯃꯣꯔꯣꯛ ꯑꯇꯦꯛꯄꯒ ꯃꯣꯔꯣꯛ ꯑꯁꯨꯕ ꯍꯥꯞꯇꯕꯤ꯫ ꯆꯥꯛꯁꯦ ꯇꯣꯠꯂꯒꯦꯅ ꯇꯧꯔꯦ꯫ ꯆꯥꯛꯁꯦ ꯂꯩꯔꯦ ꯑꯗꯣ꯫ ꯃꯀꯣꯛ ꯑꯃꯒ ꯃꯇꯨꯝ ꯑꯃꯒ꯫ ꯃꯀꯣꯛꯀꯤ ꯃꯃꯥꯏ ꯀꯩꯅꯣ ꯇꯧꯕꯗ ꯄꯤꯔꯛꯎ꯫ ꯄꯤꯔꯛꯀꯦ, ꯄꯤꯔꯛꯀꯦ꯫ ꯑꯗ ꯏꯂꯤꯁꯥꯒ ꯄꯥꯟꯒ ꯑꯩꯒꯤꯁꯤꯅ ꯃꯆꯨꯁꯦ ꯋꯥꯎꯕ, ꯃꯥ ꯍꯥꯞꯄꯤ꯫ ꯉꯝꯃꯣꯏꯑꯕ꯫ ꯁꯤꯅ ꯃꯆꯨꯁꯦ ꯉꯁꯪ ꯉꯥꯡꯉꯤꯕ꯫ ꯕꯥꯕꯨꯒ ꯒꯥꯔꯤ ꯊꯧꯔꯤꯕ ꯐꯝꯃꯒ ꯂꯦꯞꯍꯜꯂꯒ ꯃꯔꯤꯡ ꯕꯥꯕꯨ ꯃꯔꯤꯡ ꯄꯥꯏꯅ ꯊꯧ ꯆꯠꯂꯦ꯫ ꯑꯗꯨꯝ ꯆꯠꯂꯤ ꯃꯥꯁꯨ꯫ ꯈꯣꯅꯥꯁꯦ? ꯈꯣꯅꯥꯁꯦ ꯕꯥꯕꯨ ꯅꯪ ꯃꯥꯕꯨ ꯃꯅ ꯀꯟꯗꯥꯏ ꯉꯔꯥꯡ ꯃꯃꯥꯅ ꯊꯕꯤꯅ ꯀꯥꯔꯤꯉꯩ ꯀꯥꯍꯧꯔꯣ ꯀꯥꯏꯅ ꯇꯧꯅ ꯅꯨꯡꯗꯥꯡꯗꯨꯒꯅꯦ, ꯑꯌꯨꯛ ꯅꯨꯡꯊꯤꯟꯗ ꯂꯨꯖꯕꯗꯤ ꯍꯥꯏꯗ꯭ꯔꯦ꯫ ꯅꯨꯡꯗꯥꯡꯗ ꯊꯕꯤꯅ ꯀꯥꯔꯤꯉꯩ ꯀꯥꯍꯧꯔꯣ ꯍꯥꯏꯅ ꯇꯧꯅ ꯀꯟꯅ꯫ ꯃꯔꯨꯝꯗꯣ ꯅꯍꯥꯟꯒꯤ ꯃꯔꯨꯝꯗꯣ ꯃꯔꯨꯝ ꯅꯍꯥꯟ ꯃꯔꯨꯝꯗꯣ ꯈꯨꯆꯥꯎ ꯑꯃ ꯀꯩꯅꯣꯅꯦ꯫ ꯍꯥ? ꯃꯁꯤꯗ ꯂꯩꯍꯧꯔꯤꯅꯦ, ꯃꯔꯤ ꯏꯂꯤꯁꯥꯗꯣ꯫ ꯑꯆꯧꯕꯗꯣ? ꯑꯆꯧꯕꯗꯣ꯫ 1100 ꯄꯤꯕ, 1000 ꯄꯤꯔꯛꯑꯅꯦꯕ꯫ ꯑꯗꯨ ꯉꯁꯤꯒꯤꯁꯤꯅ ꯀꯌꯥ ꯄꯤꯔꯛꯏꯕ? 2000ꯁꯦ꯫ ꯀꯦꯖꯤꯗ? ꯆꯞ ꯃꯥꯟꯅꯩ ꯑꯗꯨꯗꯤ ꯃꯃꯜ꯫ ꯑꯗꯨ ꯑꯣꯏꯗꯤ ꯀꯌꯥꯅꯣ? ꯃꯔꯨꯝ ꯑꯆꯧꯕ ꯆꯥꯗ꯭ꯔꯦ, ꯑꯗꯨ ꯍꯥꯎꯁꯨ ꯍꯥꯎꯇꯕ ꯄꯣꯠꯇꯣ꯫ ꯏꯟꯖꯥꯡ ꯃꯍꯤꯕꯨ ꯍꯥꯎꯇ꯭ꯔꯦ, ꯀꯩꯅꯣ ꯃꯅꯝ ꯊꯣꯛꯇꯦ ꯍꯥꯏꯕ ꯑꯃ꯫ ꯃꯅꯝ ꯑꯃ ꯌꯥꯎꯗꯣꯏ꯫ ꯁꯤꯁꯨ ꯃꯅꯝ ꯅꯝꯗꯦ꯫ ꯑꯗꯨ ꯅꯨꯃꯤꯠꯇꯨꯅꯤ ꯃꯥ ꯆꯥꯛ ꯅꯣꯠꯈꯤꯗꯣ꯫ ꯆꯥꯕꯗ ꯃꯍꯥꯎ ꯊꯣꯛꯏ, ꯏꯟꯖꯥꯡ ꯃꯍꯤꯗꯣ ꯃꯍꯥꯎ ꯊꯣꯛꯏ꯫ ꯉꯁꯤꯁꯤꯁꯨ ꯃꯅꯝ ꯅꯝꯗꯦ꯫ ꯅꯝꯗꯦ꯫ ꯈꯪꯗꯦ, ꯑꯩ ꯅꯥꯇꯣꯟꯅꯔ ꯈꯪꯗꯦ꯫ ꯅꯝꯗꯦ꯫ ꯉꯧꯕꯗꯒ ꯅꯝꯗꯦ꯫ ꯃꯅꯝ ꯅꯝꯃꯛꯇꯦ꯫ ꯑꯩꯈꯣꯏ ꯆꯪꯉꯛꯄꯗ ꯃꯅꯝ ꯑꯃꯐꯥꯎ ꯅꯝꯗꯦ꯫ ꯏꯁꯥꯁꯦ ꯃꯅꯝ ꯌꯥꯎꯗꯦ꯫ ꯁꯅꯥ, ꯅꯃꯤꯠ, ꯃꯃꯥꯏꯗꯣ ꯑꯃꯨꯛ ꯌꯦꯡꯊꯣꯛꯎ, ꯔꯥꯏꯁ ꯀꯨꯀꯔꯗ ꯀꯥꯔꯗ ꯑꯣꯏꯕ꯭ꯔꯥ ꯍꯥꯏꯅ꯫ ꯑꯣꯏꯗꯦ꯫ ꯑꯣꯏꯗ꯭ꯔꯤ꯫ ꯅꯍꯥꯟ ꯅꯨꯃꯤꯠꯇ ꯆꯥꯛ ꯂꯥꯝꯕꯗꯣ ꯈꯪꯉꯕ? ꯑꯩꯁꯦ ꯈꯪꯉꯕ? ꯆꯥꯛ ꯂꯥꯝ ꯂꯥꯝ ꯎꯏꯁꯨ ꯎꯏꯔꯨꯔꯦ ꯈꯪꯉꯕ? ꯆꯥꯛ ꯌꯥꯝ ꯂꯥꯝꯕ ꯕ꯭ꯔꯦꯗ ꯆꯥꯛ ꯌꯥꯝ ꯍꯥꯞꯄꯤꯌꯨꯔꯣ? ꯕ꯭ꯔꯦꯗ ꯆꯥꯛ ꯌꯥꯝ ꯍꯥꯞꯄꯤꯌꯨꯔꯣ? ꯍꯥꯞꯄꯤ, ꯍꯥꯞꯄꯤ꯫ ꯃꯥ ꯂꯦꯝꯃꯁꯦ ꯕ꯭ꯔꯦꯗ ꯈꯔ ꯌꯥꯝꯅꯁꯨ ꯑꯣꯏꯒꯦ ꯑꯣꯏꯔꯣꯏꯗꯧ ꯅꯨꯡꯗꯥꯡ ꯆꯥꯛ ꯌꯥꯝ ꯄꯤꯖꯔꯣꯏ꯫ ꯑꯩ ꯐꯥꯎꯗ ꯉꯁꯤ ꯅꯨꯃꯤꯠ ꯀꯌꯥꯅꯤ ꯁꯨꯔꯦ ꯑꯩꯅ ꯆꯥꯛ ꯆꯥꯔꯛꯇ꯭ꯔꯤꯁꯦ? ꯍꯣꯏ꯫ ꯆꯥꯛꯂꯤꯅꯤꯅ꯫ ꯅꯍꯥꯟꯒꯤ ꯄꯨꯔꯝꯕ꯫ ꯍꯧꯖꯤꯛ ꯃꯥ ꯍꯥꯏꯕ꯫ ꯑꯝꯇ ꯂꯥꯝꯃꯣ ꯊꯨꯝꯁꯦ꯫ ꯗꯥꯏꯇꯤꯡꯁꯦ ꯑꯩꯈꯣꯏ ꯂꯣꯏ ꯇꯧꯏ, ꯃꯁꯥ ꯄꯨꯝꯈꯤꯕꯒꯤ ꯋꯥꯔꯤꯗ꯫ ꯅꯣꯏ ꯗꯥꯏꯇꯤꯡ ꯇꯧꯕꯗꯁꯨ ꯅꯠꯇꯦ꯫ ꯍꯥ? ꯂꯤꯁꯥꯒꯤꯗꯤ ꯆꯥꯕꯗ ꯍꯥꯎꯋꯤꯗ, ꯑꯣꯏꯅꯝꯃꯤ꯫ ꯍꯥꯎꯋꯦ, ꯏꯟꯖꯥꯡꯁꯨ ꯍꯥꯎꯋꯦ꯫ ꯑꯃꯦꯠꯄꯗꯨ ꯍꯥꯎꯋꯦ꯫ ꯑꯃꯦꯠꯄꯗꯨ ꯍꯥꯎꯋꯦ꯫ ꯆꯥꯛꯁꯨ ꯍꯥꯎꯋꯦ꯫ ꯍꯥꯎꯇꯦ, ꯍꯥꯎꯇꯦ꯫ ꯆꯥꯛꯁꯨ ꯍꯥꯎꯋꯦ꯫ ꯑꯣ, ꯉꯁꯤ ꯍꯥꯎꯏ ꯍꯥꯏꯕ, ꯍꯥꯎꯇꯦ, ꯍꯥꯎꯇꯦ꯫ ꯍꯥꯎꯏ ꯍꯥꯏꯕ ꯌꯥꯗꯦ ꯉꯁꯤ꯫ ꯍꯥꯎꯇꯦ, ꯍꯥꯎꯇꯦ꯫ ꯍꯥꯎꯇꯦ, ꯍꯥꯎꯇꯦ꯫ ꯆꯥꯕ ꯌꯥꯗꯦꯌꯦ ꯀꯥꯏꯅ꯫ ꯑꯗꯨꯗ ꯃꯣꯏ ꯃꯣꯏ ꯃꯌꯨꯝꯗꯅꯤꯗ꯫ ꯃꯣꯏ ꯃꯣꯏ ꯃꯌꯨꯝꯗꯔ? ꯏꯆꯥ ꯀꯤꯔꯨꯔꯦꯅꯦ꯫ ꯈꯪꯕ꯭ꯔꯥ? ꯍꯥ? ꯌꯨꯝꯁꯤꯒꯅꯦ, ꯅꯨꯡ ꯑꯃ ꯇꯥꯔꯒ ꯇ꯭ꯔꯣ, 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 ꯇ꯭ꯔꯣ ꯑꯣꯟꯊꯔ ꯆꯦꯜꯂꯤꯕ꯫ ꯅꯨꯡ ꯑꯆꯧꯕ꯫ ꯃꯅꯤꯡꯗ ꯇꯥꯔꯦ꯫ ꯎꯆꯤꯟ ꯑꯆꯧꯕꯅꯤ꯫ ꯅꯨꯡꯅꯤꯅꯦ꯫ ꯀꯅꯥꯗ ꯍꯥꯞꯁꯤꯅꯣ ꯈꯪꯗꯦ ꯑꯗꯨꯗꯤ꯫ ꯍꯥꯞꯄꯛꯑꯅꯨ꯫ ꯑꯩꯈꯣꯏ ꯂꯣꯏ ꯌꯥꯎꯅꯩꯁꯤꯗꯤ꯫ ꯃꯃꯥ ꯆꯥꯎ꯫ ꯎꯆꯤꯟ ꯑꯆꯧꯕ, ꯎꯆꯤꯟ ꯑꯆꯧꯕ꯫ ꯃꯥꯕꯨ ꯉꯁꯤ ꯉꯥ ꯇꯪꯉꯨ ꯍꯥꯏꯈꯤꯗ꯭ꯔꯦ꯫ ꯉꯔꯥꯡꯗꯤ ꯑꯣꯛ ꯇꯨꯝꯃꯨ ꯍꯥꯏꯔꯤꯕꯅꯦ꯫ ꯉꯥ ꯇꯪꯉꯦ, ꯉꯥ ꯇꯪꯉꯦ, ꯃꯥ ꯉꯥ ꯇꯪꯉꯦ ꯀꯩꯅꯣ ꯈꯪꯗꯦ, ꯕꯥꯎ ꯊꯣꯡꯉꯦ ꯍꯥꯏ꯫ ꯁꯦ, ꯁꯦ, ꯁꯦ꯫ ꯁꯦ, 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 ꯁꯦ꯫ ꯂꯥꯝꯃꯧ, ꯂꯥꯝꯃꯧ꯫ ꯌꯥꯎꯔꯤꯅꯦ꯫ ꯆꯥꯎꯁꯦ, ꯆꯥꯃꯧ ꯁꯦ꯫ ꯌꯥꯎꯔꯤꯅꯦ, ꯅꯪꯁꯨ ꯌꯥꯎꯔꯤꯅꯦ꯫ ꯁꯤꯅꯦ꯫ ꯆꯥꯎꯔꯤꯅꯦ, ꯃꯃꯥ ꯆꯥꯎꯔꯤꯅꯦ꯫ ꯃꯃꯥꯁꯨ ꯆꯥꯎꯔꯦ꯫ ꯑꯃꯃꯝ ꯄꯤꯔꯛꯏꯅꯦ, ꯃꯃꯥ꯫ ꯃꯃꯥꯅ ꯉꯥ ꯃꯔꯨꯝ ꯄꯤꯔꯛꯏꯅꯦ, ꯉꯥ ꯃꯔꯨꯝ ꯂꯥꯜꯂꯛꯏꯅꯦ꯫ ꯉꯥ ꯃꯔꯨꯝ ꯀꯅꯥ ꯀꯅꯥ ꯄꯤꯁꯤꯅꯣ ꯑꯩ ꯈꯪꯗꯦ꯫ ꯑꯍꯨꯝ ꯊꯣꯛꯅ ꯌꯦꯜꯂꯦ꯫ ꯍꯥꯟꯅꯅ ꯃꯆꯥ ꯑꯍꯨꯝꯗ ꯆꯦꯜꯂꯝꯕ, ꯍꯧꯖꯤꯛꯅ ꯃꯧ ꯑꯍꯨꯝꯗ ꯆꯦꯜꯂꯦ꯫ ꯃꯆꯥꯁꯨ ꯐꯪꯗꯔꯦ꯫ ꯈꯔ ꯂꯩꯔꯒ ꯃꯁꯨ ꯁꯔꯨꯛ ꯂꯥꯛꯑꯅꯤ꯫ ꯃꯧ ꯁꯔꯨꯛ ꯂꯩꯔꯔꯣꯏ꯫ ꯉꯔꯥꯡꯗꯨꯗ ꯑꯃꯨꯛ ꯉꯥ ꯃꯀꯣꯛ ꯁꯥꯏꯕꯀꯣ, ꯃꯍꯥꯎ ꯌꯥꯎꯗꯦ꯫ ꯑꯩ, ꯅꯪꯒꯤ ꯃꯀꯣꯛꯇꯣ ꯃꯆꯤ ꯑꯩ ꯍꯥꯟꯅ ꯆꯥꯊꯣꯛꯀꯦ, ꯄꯤꯔꯛꯎ꯫ ꯊꯝꯃꯨꯁꯤꯒ꯫ ꯊꯨꯗꯦꯛꯄꯕꯨ ꯉꯝꯗꯦꯅꯦ꯫ ꯈꯥꯏꯕꯣꯛ ꯊꯨꯗꯦꯛꯈ꯭ꯔꯣ꯫ ꯈꯥꯏꯕꯣꯛ ꯊꯨꯗꯦꯛꯈ꯭ꯔꯣ꯫ ꯌꯥꯔꯦ꯫ ꯉꯥꯏꯈꯣ, ꯑꯩ ꯊꯨꯗꯦꯛꯀꯦ꯫ ꯃꯣꯏ ꯍꯥꯟꯅ ꯁꯅꯥꯅꯨꯅ ꯃꯀꯣꯛ ꯆꯥꯔꯁꯨ, ꯃꯀꯣꯛꯇꯣ ꯑꯩ ꯍꯥꯟꯅ ꯊꯨꯗꯦꯛꯑ ꯆꯥꯍꯧꯗꯣꯏꯕ꯫ ꯅꯍꯥꯟ ꯀꯅꯥ ꯀꯅꯥ ꯏꯆꯦꯒꯤ ꯚꯤꯗꯤꯑꯣꯗ? ꯃꯀꯣꯛ꯫ ꯁꯅꯥꯅꯨꯅ ꯃꯃꯩ ꯃꯊꯛꯀꯤ ꯂꯧꯔꯦ꯫ ꯃꯃꯩ ꯇꯥꯔꯛꯄꯗꯨꯅ ꯏꯕꯦꯝꯃꯒ ꯑꯩꯒꯗ ꯂꯥꯛꯑꯦ꯫ ꯑꯩꯈꯣꯏ ꯑꯍꯨꯝ꯫ ꯃꯔꯛꯇ ꯑꯩꯅ ꯃꯃꯩꯒꯤ ꯃꯔꯛꯇ ꯂꯦꯌꯔ ꯑꯃ ꯌꯥꯎꯗ꯭ꯔꯥ, ꯑꯃꯨꯕ ꯑꯃ ꯌꯥꯎꯕꯗꯣ? ꯑꯗꯨꯅ ꯑꯃꯨꯛ ꯅꯪꯅ ꯂꯧꯔꯕ? ꯑꯗꯣ ꯑꯩ ꯈꯞꯄꯧꯔꯝꯃꯤꯗꯨꯅ꯫ ꯑꯗꯨꯅ ꯃꯔꯤ ꯃꯔꯤꯅꯤ ꯆꯥꯔꯤꯕ꯫ ꯃꯔꯤ ꯃꯔꯤꯅꯤ ꯆꯦꯅ ꯆꯥꯔꯤꯁꯦ꯫ ꯍꯣꯏ꯫ ꯍꯥꯏꯕꯕꯨꯗꯤ ꯍꯥꯏ꯫ ꯕꯖꯥꯔꯗꯒꯤ ꯉꯥ ꯂꯩꯔꯛꯄꯗ ꯃꯤꯒ ꯁꯣꯔꯤꯡ ꯆꯦꯟꯅꯗ꯭ꯔꯥ? ꯇꯥꯕ꯭ꯔꯥ, ꯏꯕꯦꯝꯃ? ꯑꯩ ꯍꯟꯗꯛꯇ ꯇꯥꯗꯦ, ꯏꯕꯦꯝꯃ꯫ ꯅꯍꯥꯟꯒꯩ ꯇꯥꯗꯦ꯫ ꯏꯕꯦꯝꯃ, ꯇꯥꯕ꯭ꯔꯥ? ꯃꯤꯒ ꯁꯣꯔꯤꯡ ꯆꯦꯟꯅꯕꯗꯣ, ꯑꯗꯨꯒꯅꯦ, ꯀꯩꯅꯣ ꯇꯧꯅꯨ ꯍꯥꯏꯌꯦ꯫ ꯃꯃꯩ ꯂꯧꯅꯨ ꯍꯥꯏꯕ꯫ ꯃꯃꯩ ꯆꯦꯟꯅꯅꯨ ꯍꯥꯏꯌꯦ꯫ ꯀꯔꯤ ꯃꯇꯝꯗ? ꯃꯤꯒꯅꯦ ꯆꯦꯟꯅꯕꯗꯣ꯫ ꯀꯌꯥ ꯇꯧꯅꯣ ꯍꯥꯏꯕ? ꯀꯛꯅꯅꯣ ꯍꯥꯏꯕ? ꯃꯤꯒꯅꯦ, ꯇꯪꯈꯥꯏ ꯇꯥꯅꯨ ꯍꯥꯏꯕ꯫ ꯇꯪꯈꯥꯏ ꯇꯥꯔꯒꯅꯦ ꯆꯦꯟꯅꯔꯛꯀꯅꯨ꯫ ꯑꯗꯨꯗꯤ ꯇꯥꯏ꯫ ꯑꯗꯨꯗꯤ ꯇꯥꯏ꯫ ꯑꯗꯨꯒ ꯌꯨꯝꯗ ꯆꯥꯕꯗꯗꯤ ꯇꯧꯅꯨ ꯍꯥꯏꯕꯁꯤꯗꯤ ꯑꯩ ꯇꯥꯖꯗ꯭ꯔꯤ꯫ ꯑꯗꯨꯃꯥꯏꯅ ꯆꯦꯟꯅꯕꯗꯨꯗꯤ ꯇꯥꯏꯌꯦꯕ ꯑꯩꯈꯣꯏꯁꯨ꯫ ꯑꯩꯈꯣꯏꯗꯤ ꯆꯦꯟꯅ ꯆꯥꯃꯟꯗꯅ ꯆꯦꯟꯅꯅ ꯂꯣꯏꯔꯦ꯫ ꯆꯥꯕꯗꯨꯗꯤ ꯇꯥꯗ꯭ꯔꯤ꯫ ꯍꯣꯏ, ꯃꯣꯔꯣꯛ ꯆꯦꯟꯅ ꯆꯥꯅꯨ ꯍꯥꯏꯕꯗꯤ ꯌꯥꯏ꯫ ꯁꯤ ꯃꯣꯔꯣꯛꯁꯤ ꯄꯄꯥ, ꯁ꯭ꯋꯥꯏꯗꯒꯤ ꯑꯗꯨꯝ ꯂꯥꯛꯏ, ꯑꯗꯨꯝ ꯂꯥꯛꯏ, ꯅꯨꯡꯁꯤꯠꯅ ꯄꯨꯔꯤꯕ꯫ ꯑꯗꯨ ꯅꯠꯇꯦ, ꯅꯍꯥꯟꯒꯤ ꯇꯧꯔꯤ, ꯅꯍꯥꯟꯒꯤ ꯀꯣꯏꯂꯥ ꯂꯥꯛꯄꯩꯗꯣ ꯚꯣꯜꯇꯦꯖ ꯀꯜꯂꯤꯗꯅ ꯑꯗꯨꯝꯗꯁꯨ꯫ ꯑꯌꯨꯛ ꯅꯨꯡꯊꯤꯟ ꯚꯣꯜꯇꯦꯖ ꯀꯜꯂꯤꯅ꯫ ꯄꯨꯊꯣꯛꯂꯤꯕ ꯃꯌꯥꯗꯩ ꯁꯨꯃꯥꯏꯅ ꯇꯧꯔꯒ ꯃꯌꯥꯗꯩ ꯄꯣꯠ ꯇꯥꯕꯁꯦ ꯄꯨꯈꯝ ꯑꯃꯗ ꯄꯨꯈꯝ ꯑꯃ ꯆꯜꯂꯤ꯫ ꯍꯥꯟꯅ ꯅꯪ ꯍꯥꯟꯅ ꯊꯣꯛꯄ ꯇꯥꯔꯦ꯫ ꯄꯥꯈꯪ ꯄꯨ ꯍꯥꯏꯔꯣ? ꯄꯥꯈꯪ ꯅꯠꯇꯦ, ꯅꯄꯟꯗꯧꯒꯤ ꯆꯥꯛꯁꯦ꯫ ꯃꯃꯥꯒ ꯃꯥꯟꯊꯀꯣ ꯆꯤꯆꯦꯒ ꯁꯅꯥꯒ ꯍꯥꯏ ꯃꯥꯅꯦ, ꯍꯥꯏ ꯇꯧꯔꯣ ꯍꯥꯏꯗ ꯅꯣꯏ ꯑꯅꯤ ꯇꯧꯔꯧꯅꯦ꯫ ꯃꯃꯤꯡ ꯀꯥꯎꯈ꯭ꯔꯦ ꯅꯨꯄꯤ ꯃꯆꯥꯗꯣ꯫ ꯍꯥꯏ, ꯍꯦꯜꯂꯣ꯫ ꯅꯣꯏ ꯑꯅꯤꯃꯛ꯫ ꯁꯦ ꯆꯤꯆꯦ ꯑꯅꯤꯃꯛ ꯌꯥꯎꯔꯦ꯫ ꯍꯥꯏ, ꯍꯦꯜꯂꯣ, ꯍꯥꯏ, ꯍꯦꯜꯂꯣ, ꯍꯥꯏ, ꯍꯦꯜꯂꯣ꯫ ꯃꯃꯤꯡꯗꯣ ꯄ꯭ꯔꯦꯡꯀꯥ꯫ ꯍꯥꯏ, ꯍꯦꯜꯂꯣ꯫ ꯄ꯭ꯔꯦꯡꯀꯥꯔ ꯀꯩꯅꯣꯝ ꯍꯥꯏꯃꯤ, ꯀꯥꯎꯈ꯭ꯔꯦꯀꯣ ꯃꯃꯤꯡꯗꯣ ꯑꯩ꯫ ꯃꯥꯟꯗꯧꯒꯤꯗꯨꯕꯨ ꯍꯥꯎꯗꯣꯏꯔꯥ ꯍꯥꯎꯔꯣꯏꯗꯣꯏꯔꯥ, ꯃꯥꯟꯗꯧꯒꯤ ꯑꯣꯜꯂꯝꯃꯤꯗꯣ꯫ ꯃꯥꯟꯗꯧ ꯆꯤꯟ ꯑꯗꯨꯝ ꯍꯥꯎ ꯂꯩꯕꯅꯤ꯫ ꯃꯍꯤ ꯍꯥꯞꯇꯕꯤꯗ ꯀꯪꯅ ꯄꯤꯔꯝꯃꯦꯕ꯫ ꯇꯥꯕ꯭ꯔꯥ ꯏꯕꯦꯝꯃ? ꯃꯥꯟꯗꯧ ꯆꯤꯟ ꯑꯗꯨꯝ ꯍꯥꯎ ꯂꯩꯕꯅꯤ꯫ ꯏꯂꯤꯁꯥ ꯉꯥ ꯕꯖꯥꯔ ꯏꯔꯣꯜꯂꯒ ꯄꯥꯟ ꯆꯥꯗꯦꯕ ꯃꯥꯗꯣ꯫ ꯅꯪꯒꯤꯗꯨꯕꯨ ꯍꯥꯎꯔꯝꯕ꯭ꯔꯥꯅꯦ? ꯍꯥꯎꯏ꯫ ꯍꯥꯎꯅꯤꯗ꯫ ꯑꯩꯁꯨ ꯂꯣꯏ ꯌꯥꯎꯏ, ꯃꯣꯔꯣꯛ ꯌꯥꯎꯗꯦ ꯍꯥꯏꯕꯩ ꯋꯥꯅꯤ꯫ ꯆꯝꯃꯤꯕ꯫ ꯃꯣꯔꯣꯛ ꯆꯝꯍꯜꯂꯤꯕ꯫ ꯑꯅꯦ, ꯄꯥꯟꯁꯦ ꯉꯧꯔꯒꯅꯦ, ꯑꯩꯈꯣꯏꯒꯤ ꯃꯣꯔꯣꯛ ꯊꯥꯛꯑꯦꯗꯅ ꯊꯥꯛꯇ꯭ꯔꯤꯉꯩꯗꯅꯦ, ꯅꯥꯎꯕꯤꯒꯤ ꯂꯧꯊꯣꯛꯄꯤꯔꯤꯕ꯫ ꯑꯗꯨꯅ ꯃꯥꯏꯁꯦ ꯄꯥꯟꯁꯦ ꯇꯥꯏꯕ ꯇꯥꯏꯕ꯫ ꯃꯣꯔꯣꯛ ꯑꯁꯪꯕꯅ ꯊꯣꯡꯕꯤꯔꯤꯕ꯫ ꯄꯨꯡꯂꯣꯏ ꯂꯣꯏꯅꯔꯦ, ꯆꯥꯅꯕ ꯄꯨꯡꯂꯣꯏ ꯂꯣꯏꯅꯔꯦ꯫ Think I've been here before.